ꯁꯔꯖꯟꯅ ꯄꯨꯡ 7ꯀꯤ ꯃꯅꯨꯡꯗ ꯅꯨꯄꯤ 101ꯗ ꯑꯣꯄꯔꯦꯁꯟ ꯇꯧꯈꯤꯕ ꯊꯤꯖꯤꯟꯅꯅꯕ ꯑꯣꯔꯗꯔ ꯇꯧꯈ꯭ꯔꯦ꯫ ꯁꯔꯖꯟ ꯑꯃꯅ ꯄꯨꯡ 7ꯀꯤ ꯃꯅꯨꯡꯗ ꯅꯨꯄꯤ 101ꯗ ꯇ꯭ꯌꯨꯕꯦꯛꯇꯣꯃꯤꯁ ꯄꯥꯡꯊꯣꯛꯈꯤ ꯍꯥꯏꯕ ꯁꯨꯔꯒꯨꯖꯥ ꯗꯤꯁꯇ꯭ꯔꯤꯛꯇ ꯍꯟꯗꯛꯇ ꯄꯥꯡꯊꯣꯛꯈꯤꯕ ꯒꯚꯔꯟꯃꯦꯟꯠꯀꯤ ꯁ꯭ꯇꯦꯔꯤꯂꯥꯏꯖꯦꯁꯟ ꯀꯦꯝꯞ ꯑꯃꯗ ꯑꯁꯣꯏꯕꯁꯤꯡ ꯑꯗꯨꯗ ꯊꯤꯖꯤꯟꯕꯒꯤ ꯊꯕꯛ ꯑꯃ ꯆꯠꯊꯅꯕ ꯆꯇꯤꯁꯒꯔ ꯒꯚꯔꯟꯃꯦꯟꯠꯅ ꯑꯣꯔꯗꯔ ꯇꯧꯈ꯭ꯔꯦ ꯍꯥꯏꯅ ꯉꯔꯥꯡ ꯑꯣꯐꯤꯁꯤꯌꯦꯜ ꯑꯃꯅ ꯐꯣꯡꯗꯣꯛꯈ꯭ꯔꯦ꯫ ꯁ꯭ꯇꯦꯠꯀꯤ ꯀꯣꯅꯨꯡ ꯔꯥꯏꯄꯨꯔꯗꯒꯤ ꯀꯤꯂꯣꯃꯤꯇꯔ 300 ꯍꯦꯟꯅ ꯂꯥꯞꯄꯗ ꯂꯩꯕ ꯗꯤꯁꯇ꯭ꯔꯤꯛ ꯑꯗꯨꯒꯤ ꯃꯦꯟꯄꯥꯔ ꯗꯤꯕꯂꯞꯃꯦꯟꯠ ꯕ꯭ꯂꯣꯛꯇ ꯅꯔꯝꯗꯥꯄꯨꯔ ꯀꯝꯃꯨꯅꯤꯇꯤ ꯍꯦꯜꯊ ꯁꯦꯟꯇꯔꯗ ꯁ꯭ꯇꯦꯔꯤꯂꯥꯏꯖꯦꯁꯟ ꯀꯦꯝꯞ ꯑꯗꯨ ꯑꯥꯒꯁ 26ꯇ ꯄꯥꯡꯊꯣꯛꯈꯤꯕꯅꯤ ꯍꯥꯏꯅ ꯑꯣꯐꯤꯁꯤꯌꯦꯜ ꯑꯗꯨꯅ ꯍꯥꯏꯈꯤ꯫ ꯀꯦꯝꯞ ꯑꯗꯨꯗ ꯊꯣꯛꯈꯤ ꯍꯥꯏꯔꯤꯕ ꯃꯑꯣꯡ ꯇꯥꯗꯕꯁꯤꯡ ꯑꯗꯨ ꯃꯐꯝꯗꯨꯒꯤ ꯄꯥꯎꯆꯦꯁꯤꯡꯅ ꯐꯣꯡꯅꯔꯛꯈ꯭ꯔꯕꯒꯤ ꯃꯇꯨꯡ ꯗꯤꯄꯥꯔꯠꯃꯦꯟꯠꯅ ꯊꯕꯛ ꯂꯧꯈꯠꯈꯤ ꯑꯃꯁꯨꯡ ꯁꯔꯖꯟ ꯑꯃꯁꯨꯡ ꯃꯐꯝ ꯑꯗꯨꯒꯤ ꯍꯦꯜꯊ ꯑꯣꯐꯤꯁꯤꯌꯦꯜ ꯑꯃꯗ ꯁꯣ ꯀꯣꯖ ꯅꯣꯇꯤꯁꯁꯤꯡ ꯄꯤꯈꯤ꯫ ꯁ꯭ꯇꯦꯔꯤꯂꯥꯏꯖꯦꯁꯟ ꯀꯦꯝꯞ ꯑꯗꯨꯒꯤ ꯃꯇꯥꯡꯗ ꯋꯥꯀꯠꯁꯤꯡ ꯂꯥꯛꯈꯤꯕꯒꯤ ꯃꯇꯨꯡ ꯊꯤꯖꯤꯟꯅꯅꯕ ꯑꯣꯔꯗꯔ ꯇꯧꯈ꯭ꯔꯦ꯫ ꯊꯤꯖꯤꯟꯕ ꯑꯗꯨꯒꯤ ꯌꯨꯝꯐꯝꯗ ꯃꯈꯥ ꯇꯥꯕ ꯊꯕꯛ ꯂꯧꯈꯠꯀꯅꯤ ꯍꯥꯏꯅ State Health and Family Welfare Departmentꯀꯤ principal secretary doctor Alok ꯁꯨꯛꯂꯥꯅ ꯍꯥꯏꯈꯤ꯫ ꯒꯚꯔꯟꯃꯦꯟꯠ ꯒꯥꯏꯗꯂꯥꯏꯟꯁ ꯃꯇꯨꯡ ꯏꯟꯅ ꯁꯔꯖꯟ ꯑꯃꯅ ꯅꯣꯡꯃꯗ ꯌꯥꯝꯂꯕꯗ ꯁꯔꯖꯔꯤ 30 ꯄꯥꯡꯊꯣꯛꯄ ꯌꯥꯏ꯫ ꯃꯔꯝ ꯑꯗꯨꯅ ꯒꯥꯏꯗꯂꯥꯏꯟꯁ ꯑꯗꯨ ꯀꯔꯤꯒꯤ ꯊꯨꯒꯥꯏꯈꯤꯕꯅꯣ ꯍꯥꯏꯕꯗꯨ ꯈꯪꯅꯅꯕ ꯏꯟꯀ꯭ꯋꯥꯔꯤ ꯑꯃ ꯆꯠꯊꯅꯕ ꯑꯣꯔꯗꯔ ꯇꯧꯈ꯭ꯔꯦ ꯍꯥꯏꯅ ꯄ꯭ꯔꯤꯟꯁꯤꯄꯥꯜ ꯁꯦꯀ꯭ꯔꯦꯇꯔꯤ ꯑꯗꯨꯅ ꯍꯥꯏꯈꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫